ꯑꯥꯀꯥꯁꯕꯥꯅꯤ ꯏꯝꯐꯥꯜ꯫ ꯍꯧꯖꯤꯛ ꯂꯥꯟꯊꯣꯛꯆꯔꯤ ꯏꯝꯐꯥꯜꯒꯤ ꯆꯤꯊꯤ꯫ ꯑꯏꯕ ꯊꯣꯛꯆꯣꯝ ꯖꯣꯒꯦꯟꯗ꯭ꯔꯖꯤꯠ, News Editor, All India Radio Imphal. ꯑꯅꯧꯕ ꯆꯍꯤ 2022ꯅ ꯂꯥꯛꯄꯗ ꯍꯔꯥꯎ ꯇꯌꯥꯝꯂꯕ ꯃꯤꯑꯣꯏ ꯀꯌꯥ ꯉꯁꯤ ꯑꯃꯨꯛ ꯂꯥꯛꯀꯗꯧꯔꯤꯕ 12ꯁꯨꯕ ꯃꯅꯤꯄꯨꯔ ꯕꯤꯙꯥꯟ ꯁꯚꯥꯒꯤ ꯃꯤꯈꯜꯗ ꯃꯥꯏ ꯑꯣꯟꯁꯤꯟꯅꯔꯦ꯫ ꯏꯂꯦꯛꯁꯟ ꯀꯃꯤꯁꯟ ꯑꯣꯐ ꯏꯟꯗꯤꯌꯥꯅ ꯃꯅꯤꯄꯨꯔꯒꯤ ꯃꯤꯈꯜ ꯑꯁꯤ ꯇꯥꯡꯀꯛ ꯑꯅꯤ ꯊꯣꯛꯅ ꯄꯥꯡꯊꯣꯛꯂꯒꯅꯤ ꯍꯥꯏꯅ ꯂꯥꯎꯊꯣꯛꯈ꯭ꯔꯦ꯫ ꯑꯍꯥꯟꯕ ꯇꯥꯡꯀꯛ, ꯍꯥꯏꯕꯗꯤ ꯐꯦꯕ꯭ꯔꯨꯋꯥꯔꯤ 27ꯇ ꯄꯥꯡꯊꯣꯛꯀꯗꯧꯔꯤꯕ ꯃꯤꯈꯜ ꯑꯁꯤꯗ ꯏꯝꯐꯥꯜ ꯖꯤꯂꯥꯒꯤ ꯀꯦꯟꯗ꯭ꯔꯁꯤꯡ ꯌꯥꯎꯔꯤ꯫ ꯏꯝꯐꯥꯜꯒꯤ ꯑꯦꯔꯤꯌꯥꯗ ꯃꯤꯈꯜꯒꯤ ꯏꯔꯥꯡ ꯀꯟꯁꯤꯜꯂꯛꯂꯤ꯫ ꯑꯃꯔꯣꯝꯗ ꯏꯝꯐꯥꯜ ꯑꯦꯔꯤꯌꯥꯗ ꯊꯦꯠꯂꯝꯕ ꯐꯤꯔꯥꯜ, ꯏꯂꯦꯛꯁꯟ ꯀꯦꯝꯄꯦꯟ ꯕꯤꯜꯕꯣꯔꯗꯅꯆꯤꯡꯕ ꯄꯨꯝꯅꯃꯛ ꯃꯣꯗꯦꯜ ꯀꯣꯗ ꯑꯣꯐ ꯀꯟꯗꯛ ꯆꯠꯅꯈꯤꯕꯗꯒꯤ ꯂꯣꯏꯅ ꯂꯧꯊꯣꯛꯈ꯭ꯔꯦ꯫ ꯃꯁꯤꯃꯗꯤ ꯂꯝꯕꯤ ꯆꯠꯊꯣꯛ ꯆꯠꯁꯤꯟ ꯇꯧꯕꯗ ꯃꯀꯥ ꯂꯥꯝꯅ ꯇꯌꯥꯡ ꯇꯌꯥꯡꯅ ꯍꯛꯆꯥꯡ ꯑꯁꯤ ꯅꯨꯡꯉꯥꯏꯖꯔꯦ꯫ ꯑꯇꯣꯞꯄ ꯑꯃꯅ ꯃꯤꯈꯜꯒꯤ ꯀꯦꯝꯄꯦꯟ ꯅꯣꯡꯃ ꯅꯣꯡꯃꯒꯤ ꯀꯟꯁꯤꯟꯅꯔꯛꯄꯒ ꯂꯣꯏꯅꯅ ꯀꯣꯚꯤꯗ-19ꯒꯤ ꯄꯣꯖꯤꯇꯤꯚ ꯀꯦꯁ ꯃꯁꯤꯡꯁꯨ ꯑꯗꯨꯃꯛ ꯇꯞꯅ ꯇꯞꯅ ꯍꯦꯟꯒꯠꯂꯛꯄ ꯑꯁꯤꯅꯤ꯫ ꯍꯧꯖꯤꯛ ꯂꯥꯏꯆꯠ ꯑꯁꯤꯗ ꯑꯣꯃꯤꯀ꯭ꯔꯣꯟ ꯚꯦꯔꯤꯌꯟꯠ ꯌꯥꯎꯔꯛꯂꯕꯅꯤꯅ ꯇꯔꯥꯏ ꯇꯔꯥꯏꯅ ꯂꯧꯕꯗꯤ ꯑꯐꯕ ꯑꯣꯏꯔꯔꯣꯏ꯫ ꯏꯂꯦꯛꯁꯟ ꯀꯃꯤꯁꯟ ꯑꯣꯐ ꯏꯟꯗꯤꯌꯥꯅꯁꯨ ꯂꯥꯏꯆꯠꯀꯤ ꯌꯦꯡꯂꯒ ꯀꯣꯚꯤꯗ-19ꯒꯤ ꯑꯣꯏꯕ ꯃꯤꯈꯜꯒꯤ ꯃꯇꯝꯗ ꯆꯠꯅꯒꯗꯕ ꯆꯠꯅ ꯀꯥꯡꯂꯣꯟ ꯅꯧꯅ ꯂꯥꯎꯊꯣꯛꯈ꯭ꯔꯦ꯫ ꯃꯤꯔꯦꯞꯁꯤꯡꯅ ꯚꯣꯠ ꯈꯣꯝꯕ ꯆꯠꯄ ꯃꯇꯝꯗ ꯂꯣꯏꯅꯒꯗꯕ ꯃꯤ ꯃꯁꯤꯡ ꯐꯥꯎꯕ ꯑꯀꯛꯅꯕ ꯈꯔꯗꯒꯤ ꯍꯦꯟꯕ ꯌꯥꯔꯣꯏ ꯍꯥꯏꯕ ꯐꯥꯎꯕ ꯆꯠꯅ ꯀꯥꯡꯂꯣꯟꯁꯤꯗ ꯌꯥꯎꯔꯤ꯫ ꯑꯗꯨꯕꯨ ꯀꯜꯂꯕ ꯃꯤꯈꯜꯒꯤ ꯃꯌꯥꯏꯗ ꯄꯤꯔꯤꯕ ꯆꯠꯅ ꯀꯥꯡꯂꯣꯟꯁꯤꯡ ꯑꯁꯤꯅ ꯀꯝꯗꯧꯕ ꯍꯥꯏꯕꯗꯨ ꯌꯦꯡꯕ ꯇꯥꯔꯦ꯫ ꯍꯟꯗꯛꯀꯤ ꯃꯤꯈꯜ ꯑꯁꯤꯗ ꯔꯥꯖꯅꯤꯇꯤ ꯗꯣꯜꯁꯤꯡꯅ ꯃꯈꯣꯏꯒꯤ ꯃꯤꯔꯦꯞꯁꯤꯡ ꯂꯥꯎꯊꯣꯛꯄ ꯃꯇꯝꯗ ꯃꯍꯥꯛꯀꯤ ꯃꯊꯛꯇ ꯂꯩꯕ ꯇꯣꯉꯥꯟ ꯇꯣꯉꯥꯟꯕ ꯀꯦꯁꯁꯤꯡꯒꯤ ꯃꯇꯥꯡꯗ ꯃꯤꯌꯥꯝꯗ ꯈꯪꯍꯟꯕ ꯑꯃꯗꯤ ꯗꯣꯜ ꯑꯗꯨꯅ ꯃꯍꯥꯛꯄꯨ ꯃꯈꯣꯏꯒꯤ ꯃꯤꯔꯦꯞ ꯑꯣꯏꯅ ꯀꯔꯤꯒꯤꯗꯃꯛꯇ ꯊꯥꯒꯠꯂꯤꯕꯅꯣ ꯍꯥꯏꯕꯗꯨ ꯃꯤꯌꯥꯝꯗ ꯁꯦꯡꯗꯣꯛꯀꯗꯕꯅꯤ ꯍꯥꯏꯕ ꯋꯥꯐꯝ ꯑꯁꯤꯃꯗꯤ ꯊꯥꯒꯠꯅꯤꯡꯉꯥꯏ ꯑꯣꯏ꯫ ꯃꯤꯈꯜꯒꯤ ꯃꯇꯝꯗ ꯆꯪꯒꯗꯕ ꯈꯔꯆꯥꯒꯤ ꯃꯇꯥꯡꯗ ꯌꯦꯡꯁꯤꯟꯅꯕ ꯍꯥꯏꯗꯨꯅ ꯃꯤꯔꯦꯞ ꯑꯣꯏꯔꯤꯕ ꯑꯗꯨꯅ ꯃꯤꯈꯜꯒꯤ ꯈꯔꯆꯥ ꯑꯗꯨꯒꯤꯗꯃꯛ ꯇꯣꯉꯥꯟꯕ ꯕꯦꯡꯛ ꯑꯦꯀꯥꯎꯟꯠ ꯑꯃ ꯍꯥꯡꯗꯣꯛꯀꯗꯕꯅꯤ ꯍꯥꯏꯕ ꯍꯨꯀꯨꯝ ꯑꯁꯤꯁꯨ ꯑꯐꯕ ꯑꯃꯅꯤ ꯍꯥꯏꯅꯤꯡꯏ꯫ ꯃꯁꯤꯅ ꯃꯤꯈꯜꯒꯤ ꯃꯇꯝꯗ ꯀꯥ ꯍꯦꯟꯅ ꯁꯦꯜ ꯊꯥꯗꯗꯨꯅ ꯒꯅꯇꯟꯇ꯭ꯔꯒꯤ ꯐꯖꯔꯕ ꯃꯁꯛꯇ ꯀꯥꯂꯤ ꯇꯩꯁꯤꯜꯂꯝꯕ ꯑꯗꯨ ꯈꯔ ꯃꯈꯩꯗꯤ ꯍꯟꯊꯔꯒꯗ꯭ꯔꯥ ꯍꯥꯏꯅ ꯈꯜꯂꯤ꯫ ꯃꯤꯈꯜꯒꯤ ꯃꯇꯥꯡꯗ ꯈꯔ ꯄꯟꯖꯔꯕꯅꯤꯅ ꯃꯈꯥ ꯇꯥꯕ ꯑꯁꯤꯗꯤ ꯃꯤꯈꯜ ꯑꯁꯤ ꯂꯥꯏꯆꯠ ꯃꯔꯛꯇ ꯄꯥꯡꯊꯣꯛꯀꯗꯧꯔꯤꯕꯅꯤꯅ ꯁꯔꯀꯥꯔꯅ ꯂꯧꯈꯠꯂꯤꯕ ꯊꯧꯔꯥꯡꯁꯤꯡꯁꯨ ꯈꯔ ꯄꯟꯖꯔꯝꯒꯦ꯫ ꯆꯍꯤ 15ꯗꯒꯤ 18 ꯐꯥꯎꯕꯒꯤ ꯀꯣꯚꯤꯗ ꯚꯦꯛꯁꯤꯅꯦꯁꯟ ꯀꯦꯝꯄꯦꯟ ꯃꯃꯥꯡꯒꯤ ꯅꯤꯡꯊꯧꯀꯥꯕ ꯅꯨꯃꯤꯠꯇꯒꯤ ꯆꯠꯊꯕ ꯍꯧꯈ꯭ꯔꯦ꯫ ꯆꯍꯤ 18ꯒꯤ ꯃꯈꯥꯗ ꯂꯩꯕꯅꯤꯅ ꯚꯣꯇꯔ ꯑꯣꯏꯗ꯭ꯔꯤ, ꯚꯣꯠ ꯌꯥꯎꯔꯣꯏ ꯍꯥꯏꯕꯒꯤ ꯋꯥꯈꯜꯗ ꯚꯦꯛꯁꯤꯟ ꯀꯥꯞꯊꯣꯛꯇꯕꯒꯤ ꯊꯕꯛꯁꯤꯃꯗꯤ ꯇꯧꯕꯤꯔꯅꯨ ꯍꯥꯏꯖꯅꯤꯡꯏ꯫ ꯚꯣꯠ ꯀꯦꯝꯄꯦꯟꯗ ꯀꯣꯚꯤꯗ-19 ꯆꯦꯜꯂꯒ ꯂꯥꯛꯄ ꯃꯤꯑꯣꯏꯅ ꯍꯥꯏꯔꯤꯕ ꯆꯍꯤ ꯀꯥꯡꯂꯨꯞ ꯑꯁꯤꯗꯁꯨ ꯅꯥꯍꯜꯂꯣꯏ ꯍꯥꯏꯅꯤꯡꯉꯥꯏ ꯂꯩꯇꯦ꯫ ꯃꯁꯤꯒꯤ ꯃꯊꯛꯇ ꯚꯦꯛꯁꯤꯟ ꯑꯁꯤ ꯗꯣꯁ ꯁꯨꯅ ꯀꯥꯞꯊꯣꯛꯂꯕꯗꯤ ꯃꯍꯩ ꯃꯁꯤꯡ ꯇꯝꯕꯗꯁꯨ ꯑꯆꯧꯕ ꯀꯥꯟꯅꯕ ꯑꯃꯗꯤ ꯑꯣꯏꯒꯅꯤ ꯈꯜꯂꯤ꯫ ꯑꯗꯨꯅ ꯚꯣꯠꯀꯤ ꯏꯔꯥꯡꯁꯨ ꯑꯗꯨꯃꯛ ꯌꯥꯎꯕꯤꯌꯨ, ꯑꯗꯨꯒ ꯍꯥꯏꯔꯤꯕ ꯆꯍꯤ ꯀꯥꯡꯂꯨꯞ ꯑꯁꯤꯗ ꯚꯦꯛꯁꯤꯟꯁꯤꯡ ꯊꯨꯅ ꯀꯥꯞꯊꯣꯛꯅꯕ ꯄꯨꯛꯅꯤꯡ ꯊꯧꯒꯠꯄꯤꯌꯨ꯫ ꯌꯥꯔꯕꯗꯤ ꯑꯩꯈꯣꯏꯒꯤ ꯏꯂꯦꯛꯁꯟ ꯀꯦꯝꯄꯦꯟꯒꯤ ꯋꯥ ꯉꯥꯡꯕꯗ ꯚꯦꯛꯁꯤꯟ ꯀꯥꯞꯊꯣꯛꯅꯕꯒꯤ ꯋꯥꯐꯝꯁꯨ ꯄꯟꯕꯤꯌꯨ ꯍꯥꯏꯖꯔꯤꯕꯅꯤ꯫ ꯑꯇꯣꯞꯄ ꯑꯃꯅ, ꯉꯁꯤꯗꯒꯤ ꯍꯧꯅ ꯀꯣꯚꯤꯗ ꯚꯦꯛꯁꯤꯟꯒꯤ ꯄ꯭ꯔꯤꯀꯣꯁꯅꯔꯤ ꯗꯣꯁꯁꯨ ꯀꯥꯞꯄ ꯍꯧꯈ꯭ꯔꯦ꯫ ꯃꯁꯤꯅ ꯑꯃꯨꯛ ꯀꯣꯚꯤꯗ ꯚꯦꯛꯁꯤꯟ ꯗꯣꯁ ꯑꯅꯤ ꯁꯨꯅ ꯀꯥꯞꯊꯣꯛꯈ꯭ꯔꯕ ꯃꯤꯑꯣꯏ ꯑꯃꯗ ꯑꯃꯨꯛꯀ ꯍꯦꯟꯅ ꯂꯥꯏꯆꯠ ꯑꯁꯤꯅ ꯁꯣꯛꯍꯟꯗꯅꯕ ꯄꯤꯕ ꯗꯣꯁ ꯑꯣꯏꯔꯕ ꯖꯥꯠꯅꯤ꯫ ꯚꯦꯛꯁꯤꯟꯒꯤ ꯋꯥꯔꯤ ꯇꯧꯔꯤꯉꯩꯗ SOPꯒꯤ ꯃꯇꯥꯡꯗꯁꯨ ꯈꯔ ꯊꯝꯖꯔꯝꯒꯦ꯫ SOP ꯑꯁꯤ ꯏꯂꯦꯛꯁꯟ ꯀꯦꯝꯄꯦꯟ ꯂꯥꯛꯂꯕꯅꯤꯅ ꯑꯃꯨꯛꯀ ꯍꯦꯟꯅ ꯉꯥꯛꯅ ꯆꯠꯄꯒꯤ ꯇꯉꯥꯏ ꯐꯗꯕꯗꯨ ꯂꯩꯔꯕ꯭ꯔꯥ ꯈꯜꯂꯤ꯫ ꯚꯣꯠ ꯍꯥꯏꯕꯁꯤꯗꯕꯨ ꯃꯤ ꯃꯈꯜ ꯁꯨꯅ ꯇꯤꯜꯂꯤ꯫ ꯃꯤꯌꯥꯝ ꯑꯗꯨꯁꯨ SOP ꯉꯥꯛꯅꯕꯅꯤ ꯍꯥꯏꯗꯨꯅ ꯁꯤꯜꯂꯤ ꯂꯥꯡꯂꯤꯕꯁꯤꯡꯅ ꯊꯣꯏꯗꯣꯛꯅ ꯁꯤꯜꯂꯛꯀꯅꯤ ꯍꯥꯏꯕꯗꯨꯗꯤ ꯏꯊꯥ ꯊꯥꯖꯗꯦ꯫ ꯑꯗꯨꯅꯗꯤ ꯑꯩꯈꯣꯏ ꯏꯁꯥꯅ SOPꯒꯤ ꯚꯣꯂꯨꯟꯇꯤꯌꯔꯁꯨ ꯑꯣꯏꯖꯗꯨꯅ ꯆꯠꯅ ꯀꯥꯡꯂꯣꯟ ꯑꯁꯤ ꯉꯥꯛꯅ ꯆꯠꯂꯕꯗꯇ ꯈꯔ ꯁꯥꯐꯒꯅꯤ꯫ ꯑꯩꯈꯣꯏ ꯃꯤꯈꯜ ꯑꯁꯤꯗꯁꯨ ꯁꯔꯨꯛ ꯌꯥꯁꯤ, ꯑꯗꯨꯒ ꯀꯣꯚꯤꯗ-19 ꯂꯥꯏꯆꯠ ꯍꯦꯟꯒꯠꯍꯟꯕꯗꯗꯤ ꯃꯇꯦꯡ ꯄꯥꯡꯂꯣꯏꯁꯤ ꯍꯥꯏꯕ ꯅꯨꯡꯒꯤ ꯑꯣꯏꯕ ꯋꯥꯐꯝꯗꯨꯅꯤ ꯉꯁꯤꯒꯤ ꯏꯝꯐꯥꯜꯒꯤ ꯆꯤꯊꯤꯗ ꯊꯝꯖꯔꯤꯕ ꯑꯁꯤ꯫ ꯃꯇꯝ ꯈꯔꯗꯒꯤ ꯏꯝꯐꯥꯜꯒꯤ ꯃꯤꯌꯥꯝꯅ ꯐꯨꯟꯗꯨꯅ ꯂꯥꯛꯄ ꯋꯥꯐꯝ ꯑꯃ ꯉꯁꯤꯒꯤ ꯏꯝꯐꯥꯜꯒꯤ ꯆꯤꯊꯤ ꯑꯁꯤꯗ ꯅꯨꯡꯁꯥ ꯁꯣꯔ ꯁꯥꯡꯅ ꯍꯣꯟꯗꯣꯛꯂꯒ ꯍꯥꯏꯅꯤꯡꯕꯗꯤ, ꯁꯔꯀꯥꯔꯅ ꯄꯦꯁꯦꯟꯖꯔ ꯁꯔꯚꯤꯁ ꯇꯧꯔꯤꯕ ꯒꯥꯔꯤꯁꯤꯡꯒꯤ ꯑꯇꯣꯡꯕ ꯂꯦꯞꯈꯤꯕ ꯑꯁꯤꯅꯤ꯫ ꯍꯥꯏꯁꯨ ꯍꯥꯏꯕꯅꯤ, ꯏꯝꯐꯥꯜ ꯑꯃꯗꯤ ꯑꯀꯣꯏꯕꯗ ꯆꯦꯜꯂꯤꯕ ꯃꯔꯨꯑꯣꯏꯅ ꯄꯦꯁꯦꯟꯖꯔ ꯑꯣꯇꯣꯁꯤꯡꯅ ꯂꯧꯔꯤꯕ ꯚꯔꯥ ꯑꯁꯤ ꯃꯇꯝ ꯀꯨꯏꯅꯗꯒꯤ ꯃꯤꯌꯥꯝꯅ ꯄꯦꯟꯅꯗꯅ ꯂꯥꯛꯂꯕꯅꯤ꯫ ꯑꯗꯨꯕꯨ ꯍꯧꯖꯤꯛꯇꯤ ꯁꯔꯀꯥꯔꯅ ꯃꯃꯜ ꯂꯦꯞꯂꯕꯅꯤꯅ ꯃꯤꯌꯥꯝꯗꯁꯨ ꯃꯄꯥꯡꯒꯜ ꯊꯧꯅꯥ ꯍꯥꯞꯂꯒꯅꯤ꯫ ꯃꯁꯤ ꯅꯠꯇꯕ ꯑꯇꯣꯞꯄ ꯑꯃ ꯍꯥꯏꯔꯒꯗꯤ, ꯂꯝꯕꯤꯗ ꯊꯣꯛꯂꯤꯕ ꯇ꯭ꯔꯥꯐꯤꯛ ꯖꯥꯝ ꯑꯁꯤ ꯍꯟꯊꯍꯟꯅꯕ ꯊꯧꯔꯥꯡ ꯑꯃꯗꯤ ꯅꯨꯡꯇꯤꯒꯤ ꯆꯪꯕ ꯄꯣꯠꯂꯝꯁꯤꯡꯒꯤ ꯃꯃꯜꯁꯤꯗꯒ ꯁꯔꯀꯥꯔꯅ ꯆꯞ ꯆꯥꯅ ꯂꯦꯞꯂꯒ ꯆꯠꯅꯍꯜꯂꯕꯗꯤ, ꯏꯝꯐꯥꯜ ꯑꯁꯤ ꯃꯤꯌꯥꯝꯒꯤ ꯁꯔꯀꯥꯔꯕꯨ ꯊꯥꯒꯠꯄꯒꯤ ꯈꯨꯕꯥꯛ ꯃꯈꯣꯜꯅ ꯍꯦꯛ ꯅꯤꯟꯒꯗꯕ ꯃꯥꯜꯂꯤ꯫ ꯑꯔꯣꯏꯕꯗ, ꯃꯤꯈꯜ ꯅꯛꯁꯤꯜꯂꯛꯂꯕ ꯃꯇꯝ ꯑꯁꯤꯗ ꯃꯤꯈꯜꯒꯤ ꯀꯦꯝꯄꯦꯟ ꯀꯟꯁꯤꯟꯕ ꯅꯠꯇꯅ ꯍꯤꯡꯁꯥꯒꯤ ꯊꯧꯗꯣꯛ, ꯃꯤꯁꯤ ꯃꯤꯅꯥꯒꯤ ꯄꯥꯎ ꯑꯁꯤ ꯍꯧꯖꯤꯛ ꯐꯥꯎꯕ ꯏꯝꯐꯥꯜꯗ ꯂꯩꯇ꯭ꯔꯤ ꯍꯥꯏꯕ ꯋꯥꯐꯝ ꯃꯅꯤꯄꯨꯔ ꯃꯤꯌꯥꯝꯗ ꯊꯝꯖꯔꯝꯒꯦ꯫ ꯃꯇꯧ ꯑꯁꯨꯝꯅ ꯃꯤꯁꯤ ꯃꯤꯅꯥ ꯌꯥꯎꯗꯅ ꯃꯤꯈꯜ ꯑꯁꯤ ꯃꯥꯏ ꯄꯥꯛꯅ ꯂꯣꯏꯁꯤꯟꯈꯤꯕ ꯑꯣꯏꯁꯅꯨ꯫ ꯂꯥꯛꯀꯗꯧꯔꯤꯕ ꯃꯤꯈꯜ ꯑꯁꯤꯗ ꯂꯝꯗꯝ ꯑꯁꯤꯒꯤ ꯅꯍꯥ ꯚꯣꯇꯔꯁꯤꯡꯅ ꯑꯅꯧꯕ ꯃꯅꯤꯄꯨꯔ ꯑꯃꯒꯤꯗꯃꯛ ꯆꯥꯎꯔꯕ ꯊꯧꯗꯥꯡ ꯑꯗꯨ ꯂꯧꯍꯟꯖꯅꯤꯡꯏ꯫ ꯃꯁꯤꯒ ꯂꯣꯏꯅꯅ ꯑꯩꯈꯣꯏ ꯄꯨꯝꯅꯃꯛꯅ ꯇꯧꯐꯝ ꯊꯣꯛꯄ ꯊꯕꯛ ꯊꯧꯔꯝ ꯑꯃꯗꯤ ꯂꯧꯐꯝ ꯊꯣꯛꯄ ꯊꯧꯗꯥꯡꯁꯤꯡ ꯑꯗꯨ ꯂꯧꯔꯒ ꯀꯣꯚꯤꯗ-19ꯒꯤ ꯂꯥꯏꯆꯠ ꯑꯁꯤ ꯃꯥꯏ ꯄꯥꯛꯅ ꯊꯦꯡꯅꯃꯤꯟꯅꯁꯤ ꯍꯥꯏꯕꯒꯤ ꯑꯄꯤꯜꯁꯨ ꯇꯧꯖꯒꯦ꯫ ꯄꯨꯝꯅꯃꯛꯄꯨ ꯑꯔꯣꯏꯕꯗ ꯑꯅꯧꯕ ꯆꯍꯤ 2022ꯒꯤ ꯌꯥꯏꯐ ꯄꯥꯎꯖꯦꯜ ꯏꯝꯐꯥꯜ ꯆꯤꯊꯤꯅ ꯄꯤꯖꯕꯒ ꯂꯣꯏꯅꯅ ꯃꯤꯈꯜꯒꯤ ꯊꯕꯛ ꯊꯧꯔꯝꯗ ꯗꯥꯏꯇ ꯂꯩꯅ ꯁꯔꯨꯛ ꯌꯥꯕꯤꯌꯨ, ꯀꯣꯚꯤꯗ-19 ꯂꯥꯏꯆꯠ ꯁꯟꯗꯣꯛꯇꯅꯕꯁꯨ ꯍꯣꯠꯅꯕꯤꯌꯨ ꯍꯥꯏꯕ ꯋꯥꯐꯝ ꯑꯁꯤꯃꯁꯨ ꯑꯃꯨꯛꯀ ꯍꯟꯅ ꯅꯤꯡꯁꯤꯡꯖꯔꯝꯒꯦ꯫ ꯗꯤꯁꯇ꯭ꯔꯤꯛ ꯅ꯭ꯌꯨꯁ ꯂꯦꯇꯔꯗ ꯇꯥꯕꯤꯔꯦ ꯏꯝꯐꯥꯜꯒꯤ ꯆꯤꯊꯤ꯫ ꯑꯏꯕ ꯑꯀꯥꯁꯕꯥꯅꯤ ꯏꯝꯐꯥꯜꯒꯤ ꯅ꯭ꯌꯨꯁ ꯑꯦꯗꯤꯇꯔ ꯊꯣꯛꯆꯣꯝ ꯖꯣꯒꯦꯟꯗ꯭ꯔꯖꯤꯠ꯫